MM news live channel ꯇꯥꯕꯤꯔꯤꯕ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤ ꯏꯪꯉꯦꯟꯒꯤ 38ꯕ ꯌꯨꯝꯁꯀꯩꯁ ꯅꯨꯃꯤꯠ, ꯌꯥꯏꯐꯔꯕ ꯅꯨꯃꯤꯠ ꯑꯁꯤꯒꯤ ꯑꯣꯏꯕ ꯉꯁꯤ ꯅꯣꯡꯃꯒꯤ ꯔꯥꯁꯤ 12ꯒꯤ ꯐꯣꯜ ꯄꯥꯎꯗꯝꯖꯔꯤ꯫ ꯑꯍꯥꯟꯕꯗ ꯃꯦꯁ ꯔꯥꯁꯤꯒꯤ ꯑꯣꯏꯕ ꯉꯁꯤ ꯅꯣꯡꯃꯒꯤ ꯔꯥꯁꯤꯐꯣꯜ ꯄꯥꯎꯗꯝꯖꯔꯤ꯫ ꯃꯦꯁ ꯔꯥꯁꯤ, ꯆꯦꯛꯁꯤꯟꯅ ꯍꯩꯁꯤꯡꯅ ꯍꯣꯠꯅꯖꯒꯅꯤ꯫ ꯊꯕꯛ ꯃꯆꯥ ꯃꯆꯥꯗꯤ ꯄꯥꯡꯊꯣꯛꯂꯒꯅꯤ꯫ ꯆꯠꯊꯣꯛ ꯆꯠꯁꯤꯟꯗ ꯍꯩꯁꯤꯡꯒꯅꯤ꯫ ꯁꯦꯜ ꯐꯪꯕ ꯆꯠꯄ ꯃꯥꯟꯅꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ꯫ ꯃꯍꯩꯔꯣꯏꯁꯤꯡꯒꯤ ꯑꯣꯏꯅꯗꯤ ꯋꯥꯈꯜ ꯆꯪꯂꯣꯏ꯫ ꯑꯃꯨꯛꯇꯪꯒ ꯍꯟꯅ ꯅꯤꯡꯁꯤꯡꯖꯔꯤ, ꯃꯦꯁ ꯔꯥꯁꯤ, ꯆꯦꯛꯁꯤꯟꯅ ꯍꯩꯁꯤꯡꯅ ꯍꯣꯠꯅꯖꯒꯅꯤ꯫ ꯊꯕꯛ ꯃꯆꯥ ꯃꯆꯥꯗꯤ ꯄꯥꯡꯊꯣꯛꯂꯒꯅꯤ꯫ ꯆꯠꯊꯣꯛ ꯆꯠꯁꯤꯟꯗ ꯍꯩꯁꯤꯡꯒꯅꯤ꯫ ꯁꯦꯜ ꯐꯪꯕ ꯆꯠꯄ ꯃꯥꯟꯅꯒꯅꯤ꯫ ꯏꯃꯨꯡꯗ ꯆꯔꯥꯡꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ꯫ ꯃꯍꯩꯔꯣꯏꯁꯤꯡꯒꯤ ꯑꯣꯏꯅꯗꯤ ꯋꯥꯈꯜ ꯆꯪꯂꯣꯏ꯫ ꯃꯊꯪꯗ ꯑꯃꯨꯛ ꯕ꯭ꯔꯤꯁ ꯔꯥꯁꯤꯒꯤ ꯑꯣꯏꯕ ꯉꯁꯤ ꯅꯣꯡꯃꯒꯤ ꯔꯥꯁꯤꯐꯣꯜ ꯄꯥꯎꯗꯝꯖꯔꯤ꯫ ꯕ꯭ꯔꯤꯁ ꯔꯥꯁꯤ, ꯆꯦꯛꯁꯤꯟꯅ ꯍꯣꯠꯅꯖꯒꯅꯤ꯫ ꯁꯦꯜ ꯄꯤꯊꯣꯛ ꯄꯤꯁꯤꯟꯗ ꯍꯩꯁꯤꯡꯒꯅꯤ꯫ ꯑꯔꯥꯞꯄ ꯆꯠꯄ, ꯒꯥꯔꯤ ꯊꯧꯕ ꯍꯩꯁꯤꯡꯒꯅꯤ꯫ ꯁꯥꯒꯩꯅꯤ ꯇꯤꯟꯅꯕꯁꯤꯡꯅ ꯌꯦꯡꯊꯤꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯃꯍꯩꯔꯣꯏꯁꯤꯡꯒꯤ ꯑꯣꯏꯅꯗꯤ ꯍꯣꯠꯅꯅꯤꯡꯂꯣꯏ꯫ ꯑꯃꯨꯛꯇꯪ ꯍꯟꯅ ꯅꯤꯡꯁꯤꯡꯖꯒꯦ, ꯕ꯭ꯔꯤꯁ ꯔꯥꯁꯤꯒꯤ ꯆꯦꯛꯁꯤꯟꯅ ꯍꯣꯠꯅꯖꯒꯅꯤ꯫ ꯁꯦꯜ ꯄꯤꯊꯣꯛ ꯄꯤꯁꯤꯟꯗ ꯍꯩꯁꯤꯡꯒꯅꯤ꯫ ꯑꯔꯥꯞꯄ ꯆꯠꯄ, ꯒꯥꯔꯤ ꯊꯧꯕ ꯍꯩꯁꯤꯡꯒꯅꯤ꯫ ꯁꯥꯒꯩꯅ ꯇꯤꯟꯅꯕꯁꯤꯡꯅ ꯌꯦꯡꯊꯤꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯃꯍꯩꯔꯣꯏꯁꯤꯡꯒꯤ ꯑꯣꯏꯅꯗꯤ ꯍꯣꯠꯅꯅꯤꯡꯂꯣꯏ꯫ ꯃꯊꯪꯗ ꯑꯃꯨꯛ ꯉꯁꯤ ꯅꯣꯡꯃꯒꯤ ꯑꯣꯏꯕ ꯔꯥꯁꯤꯐꯣꯜ ꯃꯤꯊꯨꯟ ꯔꯥꯁꯤꯒꯤ ꯄꯥꯎꯗꯝꯖꯔꯤ꯫ ꯃꯤꯊꯨꯟ ꯔꯥꯁꯤ, ꯊꯕꯛ ꯃꯥꯏ ꯄꯥꯛꯆꯕ, ꯁꯦꯜ ꯐꯪꯕ, ꯂꯨꯆꯤꯡꯕꯁꯤꯡꯅ ꯆꯥꯟꯕꯤꯕ, ꯆꯠꯊꯣꯛ ꯆꯠꯁꯤꯟꯗ ꯍꯩꯁꯤꯡꯕ, ꯃꯇꯦꯡ ꯄꯤꯕꯤꯕ ꯍꯦꯟꯒꯠꯄ ꯑꯣꯏꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯃꯣꯠ ꯆꯥꯟꯅꯒꯅꯤ, ꯃꯍꯩꯔꯣꯏꯁꯤꯡꯒꯤ ꯑꯣꯏꯅꯗꯤ ꯂꯧꯁꯤꯡ ꯍꯦꯟꯒꯠꯂꯒꯅꯤ꯫ ꯑꯃꯨꯛꯇꯪꯒ ꯍꯟꯅ ꯅꯤꯡꯁꯤꯡꯖꯔꯤ, ꯃꯤꯊꯨꯟ ꯔꯥꯁꯤꯒꯤ ꯊꯕꯛ ꯃꯥꯏ ꯄꯥꯛꯆꯕ, ꯁꯦꯜ ꯐꯪꯕ, ꯂꯨꯆꯤꯡꯕꯁꯤꯡꯅ ꯆꯥꯟꯕꯤꯕ, ꯆꯠꯊꯣꯛ ꯆꯠꯁꯤꯟꯗ ꯍꯩꯁꯤꯡꯕ, ꯃꯇꯦꯡ ꯄꯤꯕꯤꯕ ꯍꯦꯟꯒꯠꯄ ꯑꯣꯏꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯃꯣꯠ ꯆꯥꯟꯅꯒꯅꯤ, ꯃꯍꯩꯔꯣꯏꯁꯤꯡꯒꯤ ꯑꯣꯏꯅꯗꯤ ꯂꯧꯁꯤꯡ ꯍꯦꯟꯒꯠꯂꯒꯅꯤ꯫ ꯃꯊꯪꯗ ꯑꯃꯨꯛ ꯉꯁꯤ ꯅꯣꯡꯃꯒꯤ ꯔꯥꯁꯤꯐꯣꯜ ꯀꯔꯀꯠ ꯔꯥꯁꯤꯒꯤ ꯑꯣꯏꯕ ꯄꯥꯎꯗꯝꯖꯔꯤ꯫ ꯀꯔꯀꯠ ꯔꯥꯁꯤ, ꯍꯛꯆꯥꯡ ꯐꯕ ꯋꯥꯠꯂꯒꯅꯤ, ꯀꯨꯏꯅꯗꯒꯤ ꯈꯟꯖꯔꯛꯄ ꯃꯥꯏ ꯄꯥꯛꯂꯒꯅꯤ, ꯑꯔꯥꯞꯄ ꯆꯠꯄ ꯃꯤ ꯇꯤꯟꯅꯕꯗꯤ ꯀꯥꯟꯅꯒꯅꯤ, ꯑꯆꯧꯕꯁꯤꯡꯅꯗꯤ ꯅꯨꯡꯁꯤꯕꯤꯔꯒꯅꯤ, ꯄꯥꯈꯪ ꯂꯩꯁꯥꯕꯤꯁꯤꯡꯒꯤ ꯑꯣꯏꯅꯗꯤ ꯑꯃꯠꯇ ꯑꯣꯏꯔꯒꯅꯤ, ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯑꯃꯨꯛꯇꯪ ꯍꯟꯅ ꯅꯤꯡꯁꯤꯡꯖꯔꯤ, ꯀꯔꯀꯠ ꯔꯥꯁꯤꯒꯤ ꯍꯛꯆꯥꯡ ꯐꯕ ꯋꯥꯠꯂꯒꯅꯤ, ꯀꯨꯏꯅꯗꯒꯤ ꯈꯟꯖꯔꯛꯄ ꯃꯥꯏ ꯄꯥꯛꯂꯒꯅꯤ, ꯑꯔꯥꯞꯄ ꯆꯠꯄ ꯃꯤ ꯇꯤꯟꯅꯕꯗꯤ ꯀꯥꯟꯅꯒꯅꯤ, ꯑꯆꯧꯕꯁꯤꯡꯅꯗꯤ ꯅꯨꯡꯁꯤꯕꯤꯔꯒꯅꯤ, ꯄꯥꯈꯪ ꯂꯩꯁꯥꯕꯤꯁꯤꯡꯒꯤ ꯑꯣꯏꯅꯗꯤ ꯑꯃꯠꯇ ꯑꯣꯏꯔꯒꯅꯤ, ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯃꯊꯪꯗ ꯑꯃꯨꯛ ꯉꯁꯤ ꯅꯣꯡꯃꯒꯤ ꯑꯣꯏꯕ ꯔꯥꯁꯤꯐꯣꯜ ꯁꯤꯡꯍ ꯔꯥꯁꯤꯒꯤ ꯄꯥꯎꯗꯝꯖꯔꯤ꯫ ꯁꯤꯡꯍ ꯔꯥꯁꯤ, ꯈꯨꯗꯣꯡꯆꯥꯕ ꯊꯦꯡꯅꯕ, ꯃꯔꯨꯞ ꯃꯐꯝ ꯄꯥꯛ ꯆꯥꯎꯈꯠꯄ, ꯃꯇꯦꯡ ꯄꯤꯕꯤꯕ ꯌꯥꯝꯕ, ꯄꯣꯠ ꯂꯩꯕ ꯌꯥꯕ, ꯃꯀꯣꯛ ꯑꯣꯏꯕꯁꯤꯡꯅ ꯅꯨꯡꯁꯤꯕꯤꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅꯗꯤ ꯋꯥꯈꯜ ꯆꯥꯟꯅꯒꯅꯤ, ꯃꯍꯩꯔꯣꯏꯁꯤꯡꯒꯤ ꯑꯣꯏꯅꯗꯤ ꯕꯨꯙꯤ ꯆꯥꯎꯈꯠꯂꯒꯅꯤ꯫ ꯑꯃꯨꯛꯇꯪꯒ ꯍꯟꯅ ꯅꯤꯡꯁꯤꯡꯖꯒꯦ, ꯁꯤꯡꯍ ꯔꯥꯁꯤꯒꯤ ꯉꯁꯤ ꯅꯣꯡꯃꯒꯤ ꯑꯣꯏꯕ ꯄꯥꯎꯗꯝꯖꯔꯤ꯫ ꯈꯨꯗꯣꯡꯆꯥꯕ ꯊꯦꯡꯅꯕ, ꯃꯔꯨꯞ ꯃꯐꯝ ꯄꯥꯛ ꯆꯥꯎꯈꯠꯄ, ꯃꯇꯦꯡ ꯄꯤꯕꯤꯕ ꯌꯥꯝꯕ, ꯄꯣꯠ ꯂꯩꯕ ꯌꯥꯕ, ꯃꯀꯣꯛ ꯑꯣꯏꯕꯁꯤꯡꯅ ꯅꯨꯡꯁꯤꯕꯤꯕ ꯅꯨꯃꯤꯠꯅꯤ꯫ ꯄꯥꯈꯪ ꯂꯩꯁꯥꯕꯤꯁꯤꯡꯒꯤ ꯑꯣꯏꯅꯗꯤ ꯋꯥꯈꯜ ꯆꯥꯟꯅꯒꯅꯤ, ꯃꯍꯩꯔꯣꯏꯁꯤꯡꯒꯤ ꯑꯣꯏꯅꯗꯤ ꯕꯨꯙꯤ ꯆꯥꯎꯈꯠꯂꯒꯅꯤ꯫ ꯃꯊꯪꯗ ꯑꯃꯨꯛ ꯀꯩꯅꯥ ꯔꯥꯁꯤꯒꯤ ꯑꯣꯏꯕ ꯉꯁꯤ ꯅꯣꯡꯃꯒꯤ ꯔꯥꯁꯤꯐꯣꯜ ꯄꯥꯎꯗꯝꯖꯔꯤ꯫ ꯃꯨꯟꯅ ꯈꯟꯊꯔꯒ ꯊꯕꯛ ꯇꯧꯕꯅ ꯍꯦꯟꯅ ꯐꯔꯒꯅꯤ, ꯊꯕꯛ ꯈꯔꯗꯤ ꯄꯥꯡꯊꯣꯛꯂꯒꯅꯤ, ꯆꯥꯡꯌꯦꯡꯅꯕꯗ ꯃꯥꯏ ꯄꯥꯛꯄ, ꯑꯔꯥꯞꯄ ꯆꯠꯄ ꯃꯤ ꯇꯤꯟꯅꯕꯗꯤ ꯀꯥꯟꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ, ꯃꯍꯩꯔꯣꯏꯁꯤꯡꯒꯤ ꯑꯣꯏꯅꯗꯤ ꯋꯥꯈꯜ ꯆꯔꯥꯡꯅꯒꯅꯤ꯫ ꯑꯃꯨꯛꯇꯪꯒ ꯍꯟꯅ ꯅꯤꯡꯁꯤꯡꯖꯔꯤ, ꯀꯩꯅꯥ ꯔꯥꯁꯤꯒꯤ ꯑꯣꯏꯕ ꯉꯁꯤ ꯅꯣꯡꯃꯒꯤ ꯔꯥꯁꯤꯐꯣꯜ꯫ ꯃꯨꯟꯅ ꯈꯟꯊꯔꯒ ꯊꯕꯛ ꯇꯧꯕꯅ ꯍꯦꯟꯅ ꯐꯔꯒꯅꯤ, ꯊꯕꯛ ꯈꯔꯗꯤ ꯄꯥꯡꯊꯣꯛꯂꯒꯅꯤ, ꯆꯥꯡꯌꯦꯡꯅꯕꯗ ꯃꯥꯏ ꯄꯥꯛꯄ, ꯑꯔꯥꯞꯄ ꯆꯠꯄ ꯃꯤ ꯇꯤꯟꯅꯕꯗꯤ ꯀꯥꯟꯅꯒꯅꯤ꯫ ꯄꯥꯈꯪ ꯂꯩꯁꯥꯕꯤꯁꯤꯡ ꯑꯣꯏꯅꯗꯤ ꯂꯧ ꯇꯧꯅꯒꯅꯤ, ꯃꯍꯩꯔꯣꯏꯁꯤꯡ ꯑꯣꯏꯅꯗꯤ ꯋꯥꯈꯜ ꯆꯔꯥꯡꯅꯒꯅꯤ꯫ ꯃꯊꯪꯗ ꯑꯃꯨꯛ ꯉꯁꯤ ꯅꯣꯡꯃꯒꯤ ꯑꯣꯏꯕ ꯇꯨꯂꯥ ꯔꯥꯁꯤꯒꯤ ꯔꯥꯁꯤꯐꯣꯜ ꯄꯥꯎꯗꯝꯖꯔꯤ꯫ ꯇꯨꯂꯥ ꯔꯥꯁꯤ, ꯆꯦꯛꯁꯤꯟꯅ ꯍꯣꯠꯅꯕꯗ ꯑꯐꯕ ꯐꯣꯜ ꯐꯪꯂꯒꯅꯤ, ꯑꯆꯧꯕꯁꯤꯡꯅꯗꯤ ꯅꯨꯡꯁꯤꯕꯤꯔꯒꯅꯤ, ꯃꯇꯦꯡ ꯄꯤꯕꯤꯕ ꯍꯦꯟꯒꯠꯂꯒꯅꯤ, ꯆꯠꯊꯣꯛ ꯆꯠꯁꯤꯟꯗ ꯍꯦꯟꯅ ꯀꯥꯟꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯋꯥꯔꯧꯅꯒꯅꯤ, ꯃꯍꯩꯔꯣꯏꯁꯤꯡꯒꯤ ꯑꯣꯏꯅꯗꯤ ꯆꯔꯥꯡꯅꯒꯅꯤ꯫ ꯑꯃꯨꯛꯇꯪ ꯍꯟꯅ ꯅꯤꯡꯁꯤꯡꯖꯔꯤ, ꯇꯨꯂꯥ ꯔꯥꯁꯤꯒꯤ ꯆꯦꯛꯁꯤꯟꯅ ꯍꯣꯠꯅꯕꯗ ꯑꯐꯕ ꯐꯣꯜ ꯐꯪꯂꯒꯅꯤ, ꯑꯆꯧꯕꯁꯤꯡꯅꯗꯤ ꯅꯨꯡꯁꯤꯕꯤꯔꯒꯅꯤ, ꯃꯇꯦꯡ ꯄꯤꯕꯤꯕ ꯍꯦꯟꯒꯠꯂꯒꯅꯤ, ꯆꯠꯊꯣꯛ ꯆꯠꯁꯤꯟꯗ ꯍꯦꯟꯅ ꯀꯥꯟꯅꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯋꯥꯔꯧꯅꯒꯅꯤ, ꯃꯍꯩꯔꯣꯏꯁꯤꯡꯒꯤ ꯑꯣꯏꯅꯗꯤ ꯆꯔꯥꯡꯅꯒꯅꯤ꯫ ꯃꯊꯪꯗ ꯑꯃꯨꯛ ꯉꯁꯤ ꯅꯣꯡꯃꯒꯤ ꯑꯣꯏꯕ ꯕ꯭ꯔꯤꯁꯤꯛ ꯔꯥꯁꯤꯒꯤ ꯔꯥꯁꯤꯐꯣꯜ ꯄꯥꯎꯗꯝꯖꯔꯤ꯫ ꯕ꯭ꯔꯤꯁꯤꯛ ꯔꯥꯁꯤ, ꯋꯥꯈꯜ ꯍꯦꯟꯖꯤꯟꯅ ꯈꯜꯂꯒꯅꯤ, ꯊꯕꯛ ꯈꯔꯗꯤ ꯄꯥꯡꯊꯣꯛꯂꯒꯅꯤ, ꯃꯔꯨꯞ ꯃꯐꯝ ꯐꯒꯠꯄ, ꯎꯄꯥꯏ ꯇꯧꯕꯤꯕ ꯍꯦꯟꯒꯠꯄ, ꯂꯝ ꯇꯨ ꯆꯠꯄ ꯀꯥꯟꯅꯕ ꯑꯣꯏꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯑꯃꯠꯇ ꯑꯣꯏꯔꯒꯅꯤ, ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯑꯃꯨꯛꯇꯪꯒ ꯍꯟꯅ ꯅꯤꯡꯁꯤꯡꯖꯔꯤ, ꯕ꯭ꯔꯤꯁꯤꯛ ꯔꯥꯁꯤꯒꯤ, ꯕ꯭ꯔꯤꯁꯤꯛ ꯔꯥꯁꯤ ꯋꯥꯈꯜ ꯍꯦꯟꯖꯤꯟꯅ ꯈꯜꯂꯒꯅꯤ, ꯊꯕꯛ ꯈꯔꯗꯤ ꯄꯥꯡꯊꯣꯛꯂꯒꯅꯤ, ꯃꯔꯨꯞ ꯃꯄꯥꯡ ꯐꯒꯠꯄ, ꯎꯄꯥꯏ ꯇꯧꯕꯤꯕ ꯍꯦꯟꯒꯠꯄ, ꯂꯝ ꯇꯨ ꯆꯠꯄ ꯀꯥꯟꯅꯕ ꯑꯣꯏꯔꯒꯅꯤ, ꯄꯥꯈꯪ ꯂꯩꯁꯥꯕꯤꯁꯤꯡꯒꯤ ꯑꯣꯏꯅꯗꯤ ꯑꯃꯠꯇ ꯑꯣꯏꯔꯒꯅꯤ, ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯃꯊꯪꯗ ꯑꯃꯨꯛ ꯙꯅꯨ ꯔꯥꯁꯤꯒꯤ ꯑꯣꯏꯕ ꯉꯁꯤ ꯅꯣꯡꯃꯒꯤ ꯔꯥꯁꯤꯐꯣꯜ ꯄꯥꯎꯗꯝꯖꯔꯤ꯫ ꯙꯅꯨ ꯔꯥꯁꯤ, ꯍꯩꯁꯤꯡꯅ ꯍꯣꯠꯅꯖꯕꯇꯅ ꯑꯐꯕ ꯑꯣꯏꯔꯒꯅꯤ, ꯌꯦꯠꯄꯤꯅꯕ ꯌꯥꯝꯂꯒꯅꯤ, ꯁꯦꯜ ꯐꯪꯕ ꯆꯠꯄ ꯃꯥꯟꯅꯒꯅꯤ, ꯈꯨꯗꯣꯡꯆꯥꯕ ꯈꯔꯗꯤ ꯊꯦꯡꯅꯔꯒꯅꯤ, ꯄꯥꯈꯪ ꯂꯩꯁꯥꯕꯤꯁꯤꯡ ꯑꯣꯏꯅꯗꯤ ꯂꯧ ꯇꯧꯅꯒꯅꯤ, ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯑꯃꯨꯛꯇꯪꯒ ꯍꯟꯅ ꯄꯥꯎꯗꯝꯖꯔꯤ, ꯙꯅꯨ ꯔꯥꯁꯤꯒꯤ ꯉꯁꯤ ꯅꯣꯡꯃꯒꯤ ꯑꯣꯏꯕ ꯔꯥꯁꯤꯐꯣꯜ꯫ ꯍꯩꯁꯤꯡꯅ ꯍꯣꯠꯅꯖꯕꯇꯅ ꯑꯐꯕ ꯑꯣꯏꯔꯒꯅꯤ, ꯌꯦꯠꯄꯤꯅꯕ ꯌꯥꯝꯂꯒꯅꯤ, ꯁꯦꯜ ꯐꯪꯕ ꯆꯠꯄ ꯃꯥꯟꯅꯒꯅꯤ, ꯈꯨꯗꯣꯡꯆꯥꯕ ꯈꯔꯗꯤ ꯊꯦꯡꯅꯔꯒꯅꯤ, ꯄꯥꯈꯪ ꯂꯩꯁꯥꯕꯤꯁꯤꯡꯒꯤ ꯑꯣꯏꯅꯗꯤ ꯂꯧ ꯇꯧꯅꯒꯅꯤ, ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯃꯊꯪꯗ ꯑꯃꯨꯛ ꯃꯀꯔ ꯔꯥꯁꯤꯒꯤ ꯑꯣꯏꯕ ꯉꯁꯤ ꯅꯣꯡꯃꯒꯤ ꯔꯥꯁꯤꯐꯣꯜ ꯄꯥꯎꯗꯝꯖꯔꯤ꯫ ꯃꯀꯔ ꯔꯥꯁꯤ, ꯑꯁꯥꯎꯕ ꯋꯥꯔꯧꯕ ꯂꯣꯏꯅꯔꯒꯅꯤ, ꯁꯦꯜ ꯆꯠꯄ, ꯋꯥꯈꯜ ꯆꯪꯕ, ꯊꯕꯛꯅ ꯍꯦꯟꯕ, ꯍꯟꯅꯕ ꯅꯥꯏꯕ ꯑꯣꯏꯔꯒꯅꯤ, ꯒꯥꯔꯤ ꯇꯞꯅ ꯊꯧꯒꯅꯤ, ꯁꯥꯟꯇꯤ ꯂꯩꯔꯣꯏ, ꯄꯥꯈꯪ ꯂꯩꯁꯥꯕꯤꯁꯤꯡ ꯑꯣꯏꯅꯗꯤ ꯃꯨꯛꯅꯒꯅꯤ, ꯃꯍꯩꯔꯣꯏꯁꯤꯡꯒꯤ ꯑꯣꯏꯅꯗꯤ ꯋꯥꯈꯜ ꯐꯛꯆꯤꯟꯒꯅꯤ꯫ ꯑꯃꯨꯛꯇꯪ ꯍꯟꯅ ꯅꯤꯡꯁꯤꯡꯖꯒꯦ, ꯃꯀꯔ ꯔꯥꯁꯤꯒꯤ ꯉꯁꯤ ꯅꯣꯡꯃꯒꯤ ꯑꯣꯏꯕ ꯔꯥꯁꯤꯐꯣꯜ ꯄꯥꯎꯗꯝꯖꯕ꯫ ꯑꯁꯥꯎꯕ ꯋꯥꯔꯧꯕ ꯂꯣꯏꯅꯔꯒꯅꯤ, ꯁꯦꯜ ꯆꯠꯄ, ꯋꯥꯈꯜ ꯆꯪꯕ, ꯊꯕꯛꯅ ꯍꯦꯟꯕ, ꯍꯟꯅꯕ ꯅꯥꯏꯕ ꯑꯣꯏꯔꯒꯅꯤ, ꯒꯥꯔꯤ ꯇꯞꯅ ꯊꯧꯒꯅꯤ, ꯁꯥꯟꯇꯤ ꯂꯩꯔꯣꯏ, ꯄꯥꯈꯪ ꯂꯩꯁꯥꯕꯤꯁꯤꯡ ꯑꯣꯏꯅꯗꯤ ꯃꯨꯛꯅꯒꯅꯤ, ꯃꯍꯩꯔꯣꯏꯁꯤꯡ ꯑꯣꯏꯅꯗꯤ ꯋꯥꯈꯜ ꯐꯛꯆꯟꯒꯅꯤ꯫ ꯃꯊꯪꯗ ꯑꯃꯨꯛ ꯉꯁꯤ ꯅꯣꯡꯃꯒꯤ ꯑꯣꯏꯕ ꯀꯨꯝꯚ ꯔꯥꯁꯤꯒꯤ ꯔꯥꯁꯤꯐꯣꯜ ꯄꯥꯎꯗꯝꯖꯔꯤ꯫ ꯀꯨꯝꯚ ꯔꯥꯁꯤ, ꯍꯣꯠꯅꯖꯃꯟ ꯀꯥꯟꯅꯕ ꯐꯪꯕ, ꯃꯔꯨꯞ ꯃꯄꯥꯡ ꯐꯒꯠꯄ, ꯊꯕꯛ ꯈꯔ ꯄꯥꯡꯊꯣꯛꯄꯗ ꯆꯠꯊꯣꯛ ꯆꯠꯁꯤꯟꯗ ꯀꯥꯟꯅꯕ, ꯃꯤꯡꯆꯠ ꯍꯦꯟꯒꯠꯄ ꯅꯨꯃꯤꯠꯅꯤ꯫ ꯄꯥꯈꯪ ꯂꯩꯁꯥꯕꯤꯁꯤꯡ ꯑꯣꯏꯅꯗꯤ ꯑꯃꯠꯇ ꯑꯣꯏꯔꯒꯅꯤ, ꯃꯍꯩꯔꯣꯏꯁꯤꯡ ꯑꯣꯏꯅꯗꯤ ꯂꯧꯁꯤꯡ ꯍꯦꯟꯒꯠꯂꯒꯅꯤ꯫ ꯑꯃꯨꯛꯇꯪ ꯍꯟꯅ ꯅꯤꯡꯁꯤꯡꯖꯔꯤ, ꯉꯁꯤ ꯅꯣꯡꯃꯒꯤ ꯑꯣꯏꯕ ꯔꯥꯁꯤꯐꯣꯜ, ꯀꯨꯝꯚ ꯔꯥꯁꯤꯒꯤ ꯑꯣꯏꯕ ꯑꯃꯨꯛꯀ ꯍꯟꯅ ꯄꯥꯎꯗꯝꯖꯒꯦ꯫ ꯍꯣꯠꯅꯖꯃꯟ ꯀꯥꯟꯅꯕ ꯐꯪꯕ, ꯃꯔꯨꯞ ꯃꯄꯥꯡ ꯐꯒꯠꯄ, ꯊꯕꯛ ꯈꯔ ꯄꯥꯡꯊꯣꯛꯄꯗ ꯆꯠꯊꯣꯛ ꯆꯠꯁꯤꯟꯗ ꯀꯥꯟꯅꯕ, ꯃꯤꯡꯆꯠ ꯍꯦꯟꯒꯠꯄ ꯅꯨꯃꯤꯠ ꯑꯣꯏꯗꯧꯔꯤ꯫ ꯄꯥꯈꯪ ꯂꯩꯁꯥꯕꯤꯁꯤꯡꯒꯤ ꯑꯣꯏꯅꯗꯤ ꯑꯃꯠꯇ ꯑꯣꯏꯔꯒꯅꯤ, ꯃꯍꯩꯔꯣꯏꯁꯤꯡꯒꯤ ꯑꯣꯏꯅꯗꯤ ꯂꯧꯁꯤꯡ ꯍꯦꯟꯒꯠꯂꯒꯅꯤ꯫ ꯃꯊꯪꯗ ꯑꯃꯨꯛ ꯉꯁꯤ ꯅꯣꯡꯃꯒꯤ ꯑꯣꯏꯕ ꯔꯥꯁꯤꯐꯣꯜ ꯃꯤꯅ ꯔꯥꯁꯤꯒꯤ ꯄꯥꯎꯗꯝꯖꯔꯤ꯫ ꯃꯤꯅ ꯔꯥꯁꯤ, ꯊꯕꯛ ꯄꯥꯡꯊꯣꯛꯄꯗ ꯁꯦꯜ ꯐꯪꯕ, ꯃꯃꯜ ꯌꯥꯝꯕ ꯄꯣꯠ ꯂꯩꯕ ꯌꯥꯕ, ꯆꯥꯡ ꯌꯦꯡꯅꯕꯗ ꯃꯥꯏ ꯄꯥꯛꯆꯕ, ꯂꯝ ꯆꯠꯄ, ꯃꯤ ꯇꯤꯟꯅꯕ ꯀꯥꯟꯅꯕ ꯑꯣꯏꯔꯒꯅꯤ꯫ ꯄꯥꯈꯪ ꯂꯩꯁꯥꯕꯤꯁꯤꯡ ꯑꯣꯏꯅꯗꯤ ꯋꯥꯈꯜ ꯃꯥꯟꯅꯒꯅꯤ꯫ ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯑꯃꯨꯛꯇꯪ ꯍꯟꯅ ꯅꯤꯡꯁꯤꯡꯖꯒꯦ, ꯃꯤꯅ ꯔꯥꯁꯤꯒꯤ ꯉꯁꯤ ꯅꯣꯡꯃꯒꯤ ꯑꯣꯏꯕ ꯔꯥꯁꯤꯐꯣꯜꯗ ꯊꯕꯛ ꯄꯥꯡꯊꯣꯛꯄꯗ ꯁꯦꯜ ꯐꯪꯕ, ꯃꯃꯜ ꯌꯥꯝꯕ ꯄꯣꯠ ꯂꯩꯕ ꯌꯥꯕ, ꯆꯥꯡ ꯌꯦꯡꯅꯕꯗ ꯃꯥꯏ ꯄꯥꯛꯆꯕ, ꯂꯝ ꯆꯠꯄ, ꯃꯤ ꯇꯤꯟꯅꯕ ꯀꯥꯟꯅꯕ ꯑꯣꯏꯔꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯋꯥꯈꯜ ꯃꯥꯟꯅꯒꯅꯤ꯫ ꯃꯍꯩꯔꯣꯏꯁꯤꯡꯒꯤ ꯑꯣꯏꯅꯗꯤ ꯍꯣꯠꯅꯅꯤꯡꯒꯅꯤ꯫ ꯉꯁꯤ ꯅꯣꯡꯃꯒꯤ ꯑꯣꯏꯕ ꯔꯥꯁꯤ 12ꯒꯤ ꯐꯣꯜ ꯄꯥꯎꯗꯝꯖꯕ ꯇꯥꯡ ꯑꯁꯤꯗ ꯂꯣꯏꯁꯤꯟꯖꯔꯦ꯫ ꯇꯥꯕꯤꯔꯤꯕ ꯄꯨꯝꯅꯃꯛꯄꯨ ꯑꯃꯨꯛꯀ ꯍꯟꯅ ꯏꯀꯥꯏ ꯈꯨꯝꯅꯕ ꯎꯠꯆꯔꯤ꯫